Hi guys, welcome back to my channel. ꯉꯁꯤꯗꯤ ꯔꯤꯄꯕ꯭ꯂꯤꯛ ꯗꯦ ꯁ꯭ꯄꯤꯁꯤꯌꯦꯜ ꯆꯥꯍꯧ ꯄꯨꯂꯥꯎ ꯊꯣꯡꯖꯔꯅꯤ꯫ ꯃꯌꯥꯝꯗꯁꯨ ꯔꯦꯁꯤꯄꯤ ꯑꯁꯦ ꯁꯤꯌꯔ ꯇꯧꯖꯔꯛꯀꯦ꯫ ꯌꯥꯝꯅꯁꯨ ꯂꯥꯏꯕ, ꯌꯥꯝꯅꯁꯨ ꯍꯥꯎꯕ ꯄꯨꯂꯥꯎ ꯁꯦꯝꯕꯒꯤ ꯚꯤꯗꯤꯑꯣ ꯑꯁꯦ ꯂꯣꯏꯕ ꯐꯥꯎ ꯌꯦꯡꯕꯤꯔꯣ꯫ I wish you all a very happy Republic Day. ꯑꯗꯣ ꯑꯩ ꯁꯦꯝꯕꯒꯤꯁꯦ ꯎꯠꯆꯔꯛꯑꯒꯦ꯫ ꯑꯍꯥꯟꯕꯗ ꯅꯨꯡꯗꯥꯡ ꯑꯃ ꯆꯦꯡꯁꯦ ꯇꯤꯡꯖꯔꯦ꯫ ꯐꯖꯅ ꯆꯥꯝꯊꯣꯛꯑꯒ ꯇꯤꯡꯕ ꯃꯇꯝꯒꯤ ꯚꯤꯗꯤꯑꯣꯗꯤ ꯅꯝꯖꯍꯧꯗ꯭ꯔꯦ꯫ ꯑꯗꯣ ꯆꯦꯡꯁꯦ ꯃꯤꯅꯤꯃꯝ 12 ꯑꯋꯥꯔꯁ ꯇꯤꯡꯉꯒꯗꯤ ꯆꯥꯍꯧ ꯄꯨꯂꯥꯎꯁꯦ ꯊꯣꯡꯕ ꯌꯥꯔꯅꯤ꯫ ꯆꯥꯍꯧꯁꯦ ꯐꯖꯅ ꯄꯣꯞꯊꯣꯛꯑꯦ꯫ ꯍꯧꯖꯤꯛ ꯆꯦꯡꯗꯒꯤ ꯏꯁꯤꯡꯁꯦ ꯁꯦꯄꯔꯦꯠ ꯑꯣꯏꯈꯤꯅꯕꯒꯤ ꯑꯂꯟꯕ ꯄꯣꯠ ꯑꯃꯗ ꯏꯁꯤꯡꯁꯦ ꯆꯤꯊꯣꯛꯑꯒ ꯃꯆꯨꯝ ꯇꯥꯍꯜꯂꯅꯤ꯫ ꯆꯦꯡꯁꯦ ꯐꯖꯅ ꯀꯪꯅꯕꯒꯤ ꯃꯆꯨꯝ ꯇꯥꯅꯕ ꯁꯟꯗꯣꯛꯑꯒ ꯉꯥꯏꯍꯥꯛ ꯊꯝꯃꯅꯤ꯫ ꯑꯗꯣ ꯆꯦꯡꯁꯦ ꯃꯆꯨꯝ ꯇꯥꯔꯤꯉꯩꯗ ꯍꯧꯖꯤꯛ ꯍꯤꯟꯖꯥꯡ ꯁꯦꯝꯃꯒꯦ꯫ ꯄꯨꯂꯥꯎ ꯁꯦꯝꯕꯗ ꯆꯪꯒꯗꯕ ꯄꯣꯠꯁꯤꯡꯗꯣ ꯁꯤꯗ ꯂꯩꯖꯔꯦ꯫ ꯃꯣꯇꯣꯔ ꯑꯁꯪꯕ, ꯕꯤꯟꯁ ꯑꯆꯧꯕ, ꯌꯨꯝꯗ ꯄꯥꯟꯕ ꯕꯤꯟꯁꯅꯤ, ꯒꯥꯖꯔ, ꯃꯣꯔꯣꯛ ꯑꯇꯦꯛꯄ ꯃꯉꯥꯈꯛ, ꯃꯣꯔꯣꯛ ꯑꯀꯪꯕ ꯑꯅꯤꯈꯛ, ꯐꯗꯤꯒꯣꯝ, ꯖꯤꯔꯥ, ꯇꯦꯖꯄꯥꯠ, ꯂꯣꯡ ꯏꯂꯥꯏꯆꯤ, ꯗꯥꯜꯆꯤꯅꯤ ꯈꯔ ꯂꯧꯖꯔꯦ, ꯀꯥꯖꯨ ꯕꯗꯥꯝ, ꯀꯤꯁꯃꯤꯁ, ꯊꯨꯝ, ꯑꯗꯨꯒ ꯆꯤꯅꯤ ꯆꯥꯃꯁ ꯑꯅꯤꯈꯛ ꯂꯧꯖꯔꯦ꯫ ꯑꯗꯣ ꯁꯤꯅ ꯍꯧꯖꯤꯛ ꯊꯣꯡꯖꯔꯛꯑꯅꯤ꯫ ꯃꯊꯪ ꯃꯊꯪꯗꯣ ꯌꯦꯡꯍꯟꯖꯔꯛꯑꯒꯦ꯫ ꯑꯗꯨꯗꯤ ꯚꯤꯗꯤꯑꯣꯁꯦ ꯂꯣꯏꯕ ꯐꯥꯎ ꯌꯦꯡꯕꯤꯔꯣ꯫ ꯁꯟꯗꯣꯛꯑꯒ ꯊꯝꯃꯝꯕ ꯆꯦꯡꯗꯨꯁꯨ ꯐꯖꯅ ꯍꯧꯖꯤꯛ ꯏꯁꯤꯡꯁꯦ ꯂꯣꯏꯅ ꯃꯆꯨꯝ ꯇꯥꯈ꯭ꯔꯦ꯫ ꯍꯧꯖꯤꯛ ꯊꯣꯡꯅꯕꯒꯤ ꯈꯥꯡ ꯁꯥꯍꯟꯖꯔꯒꯦ꯫ ꯈꯥꯡ ꯁꯥꯍꯟꯖꯔꯦ꯫ ꯈꯥꯡꯁꯦ ꯑꯍꯥꯟꯕꯗ ꯐꯖꯅ ꯃꯩꯁꯦ ꯀꯜꯍꯜꯂꯅꯤ, ꯑꯗꯨꯒ ꯃꯩ ꯇꯞꯍꯜꯂꯅꯤ꯫ ꯃꯩꯁꯦ ꯍꯧꯖꯤꯛ ꯁꯤꯝꯗ ꯊꯝꯃꯒ ꯊꯥꯎ ꯍꯩꯖꯔꯦ꯫ ꯊꯥꯎꯁꯦ ꯑꯆꯥꯊꯥꯎ ꯍꯩꯖꯔꯦ, ꯑꯗꯣ ꯔꯤꯐꯥꯏꯟ ꯑꯣꯏꯜ ꯑꯣꯏꯔꯒꯁꯨ ꯌꯥꯒꯅꯤ꯫ ꯍꯧꯖꯤꯛ ꯁꯤꯗ ꯘꯤ ꯆꯥꯃꯁ ꯑꯃ ꯍꯥꯞꯆꯤꯟꯖꯔꯅꯤ꯫ ꯄꯨꯂꯥꯎꯁꯦ ꯀꯨꯀꯔꯗ ꯊꯣꯡꯉꯒꯗꯤ ꯊꯨꯅ ꯂꯣꯏꯒꯅꯤ, ꯑꯗꯣ ꯉꯁꯤꯗꯤ ꯑꯩ ꯈꯥꯡꯗ ꯑꯣꯏꯅ ꯊꯣꯡꯕꯁꯦ ꯎꯠꯆꯔꯛꯑꯒꯦ꯫ ꯘꯤꯁꯦ ꯇꯨꯝꯁꯤꯜꯂꯛꯑꯦ꯫ ꯍꯧꯖꯤꯛꯁꯦ ꯃꯩꯁꯦ ꯇꯞꯍꯜꯂꯅꯤ꯫ ꯁꯤꯝꯗ ꯍꯧꯖꯤꯛ ꯂꯣ ꯇꯧꯔꯒ ꯊꯝꯃꯅꯤ꯫ ꯍꯧꯖꯤꯛꯁꯤꯗ ꯑꯍꯥꯟꯕꯗ ꯖꯤꯔꯥ ꯍꯥꯞꯆꯤꯟꯖꯔꯦ꯫ ꯖꯤꯔꯥꯁꯦ ꯈꯤꯇꯪ ꯀꯥꯕꯕꯨ ꯉꯧꯔꯅꯤ꯫ ꯇꯦꯖꯄꯥꯠ ꯃꯅꯥ ꯍꯥꯞꯆꯤꯟꯖꯔꯦ꯫ ꯃꯣꯔꯣꯛ ꯑꯀꯪꯕꯁꯨ ꯑꯅꯤꯈꯛꯁꯦ ꯍꯥꯞꯆꯤꯟꯖꯔꯦ꯫ ꯏꯂꯥꯏꯆꯤ, ꯂꯣꯡ, ꯗꯥꯜꯆꯤꯅꯤ ꯍꯥꯞꯆꯔꯅꯤ ꯍꯧꯖꯤꯛ꯫ ꯗꯥꯜꯆꯤꯅꯤꯁꯨ ꯍꯥꯞꯆꯤꯟꯖꯔꯦ꯫ ꯍꯧꯖꯤꯛꯁꯦ ꯑꯃꯨꯛꯇꯪ ꯑꯣꯠꯈꯥꯏꯖꯔꯅꯤ꯫ ꯖꯤꯔꯥꯁꯦ ꯈꯤꯇꯪ ꯀꯥꯕ ꯉꯧꯖꯔꯦ꯫ ꯍꯧꯖꯤꯛꯁꯤꯗ ꯃꯣꯇꯣꯔ ꯑꯁꯪꯕꯁꯦ ꯍꯥꯞꯆꯤꯟꯖꯔꯦ꯫ ꯃꯣꯇꯣꯔꯁꯦ ꯑꯃꯨꯛꯇꯪ ꯑꯣꯠꯈꯥꯏꯖꯔꯅꯤ꯫ ꯃꯣꯇꯣꯔꯁꯦ ꯑꯃꯅꯤ ꯄꯣꯛꯈꯥꯏꯔꯛꯄꯒ ꯍꯧꯖꯤꯛꯁꯤꯗ ꯒꯥꯖꯔ ꯍꯥꯞꯆꯤꯜꯂꯅꯤ꯫ ꯒꯥꯖꯔ ꯍꯥꯞꯄꯒ ꯃꯤꯛꯁ ꯇꯧꯔꯅꯤ꯫ ꯑꯃꯨꯛ ꯍꯧꯖꯤꯛꯁꯤꯗ ꯕꯤꯟꯁꯁꯤꯃꯨꯛ ꯍꯥꯞꯆꯤꯟꯖꯔꯅꯤ꯫ ꯕꯤꯟꯁꯁꯤ ꯑꯃꯨꯛ ꯃꯤꯛꯁ ꯇꯧꯔꯅꯤ꯫ ꯍꯧꯖꯤꯛꯁꯤꯗ ꯃꯣꯔꯣꯛ ꯑꯇꯦꯛꯄ ꯍꯥꯞꯆꯤꯟꯖꯔꯅꯤ꯫ ꯃꯣꯔꯣꯛ ꯑꯇꯦꯛꯄꯁꯤ ꯑꯃꯨꯛ ꯃꯤꯛꯁ ꯇꯧꯔꯅꯤ꯫ ꯄꯣꯠ ꯈꯨꯗꯤꯡꯃꯛ ꯍꯥꯞꯄꯒ ꯃꯤꯛꯁ ꯇꯧꯖꯔꯅꯤ꯫ ꯍꯧꯖꯤꯛꯁꯤꯗ ꯃꯆꯨ ꯐꯖꯅꯕꯒꯤ ꯄꯨꯂꯥꯎꯁꯦ ꯆꯤꯅꯤ ꯆꯥꯃꯁ 2ꯒ ꯍꯥꯞꯄꯅꯤ꯫ ꯊꯨꯝꯅ ꯆꯥꯅꯤꯡꯉꯒꯗꯤ ꯁꯤꯗꯩ ꯍꯦꯟꯅ ꯆꯤꯅꯤꯗꯣ ꯍꯥꯞꯄ ꯑꯗꯨꯝ ꯌꯥꯒꯅꯤ꯫ ꯄꯨꯂꯥꯎꯁꯦ ꯊꯨꯝꯅ ꯆꯥꯔꯒꯁꯨ ꯍꯥꯎꯕꯅꯤ, ꯑꯗꯨꯅ ꯆꯤꯅꯤꯁꯦ ꯁꯤꯗꯩ ꯍꯦꯟꯅ ꯍꯥꯞꯄꯒꯁꯨ ꯌꯥꯒꯅꯤ꯫ ꯑꯗꯣ ꯑꯩ ꯆꯤꯅꯤ ꯆꯥꯃꯁ 2ꯒ ꯍꯥꯞꯆꯔꯦ꯫ ꯍꯧꯖꯤꯛꯁꯤꯗ ꯁꯤꯡꯁꯤꯁꯨ ꯍꯥꯞꯆꯤꯟꯖꯔꯅꯤ꯫ ꯁꯤꯡꯁꯤ ꯑꯃꯨꯛ ꯃꯤꯛꯁ ꯇꯧꯖꯔꯦ꯫ ꯍꯧꯖꯤꯛ ꯀꯤꯁꯃꯤꯁꯀ ꯀꯥꯖꯨ ꯕꯗꯥꯝꯒꯗꯨꯁꯨ ꯍꯥꯞꯆꯤꯟꯖꯔꯅꯤ꯫ ꯁꯤ ꯑꯃꯨꯛ ꯃꯤꯛꯁ ꯇꯧꯔꯅꯤ꯫ ꯄꯣꯠꯁꯤꯡꯁꯦ ꯂꯣꯏꯅ ꯍꯥꯞꯄ ꯂꯣꯏꯔꯒ ꯃꯤꯛꯁ ꯇꯧꯕꯁꯦ ꯁꯤꯒꯤꯁꯨ ꯑꯍꯥꯎꯕ ꯃꯍꯥꯎ ꯑꯃ꯫ ꯍꯧꯖꯤꯛ ꯁꯤꯁꯦ ꯃꯈꯨꯝ ꯈꯨꯝꯖꯤꯜꯂꯒ ꯃꯤꯅꯤꯠ 5ꯈꯛ ꯊꯝꯖꯔꯅꯤ꯫ ꯃꯩꯁꯦ ꯑꯗꯨꯝ ꯇꯞꯅ ꯊꯝꯃꯒ ꯃꯤꯅꯤꯠ 5ꯈꯛ ꯉꯧꯖꯔꯅꯤ꯫ ꯃꯤꯅꯤꯠ 5 ꯐꯥꯔꯦ ꯍꯧꯖꯤꯛ꯫ ꯁꯤꯁꯦ ꯃꯈꯨꯝ ꯍꯥꯡꯗꯣꯛꯆꯔꯦ꯫ ꯑꯗꯨꯒ ꯁꯦ ꯑꯣꯠꯆꯔꯅꯤ꯫ ꯐꯖꯅ ꯃꯤꯛꯁ ꯇꯧꯕ ꯂꯣꯏꯔꯒ ꯍꯧꯖꯤꯛꯁꯤꯗ ꯆꯥꯛꯍꯥꯎ ꯍꯥꯞꯆꯤꯟꯖꯔꯅꯤ꯫ ꯃꯩꯁꯦ ꯍꯧꯖꯤꯛꯁꯨ ꯇꯞꯅ ꯑꯗꯨꯝ ꯊꯝꯃꯤ꯫ ꯆꯥꯛꯍꯥꯎꯁꯤꯡꯁꯦ ꯂꯣꯏꯅ ꯍꯥꯞꯆꯤꯟꯖꯔꯅꯤ ꯍꯧꯖꯤꯛ꯫ ꯍꯧꯖꯤꯛꯁꯦ ꯃꯤꯛꯁ ꯇꯧꯔꯅꯤ꯫ ꯂꯥꯏꯠꯀꯤ ꯃꯉꯥꯜꯁꯦ ꯌꯥꯝ ꯀꯟꯅ ꯐꯨꯖꯟꯕꯗꯒꯤ ꯆꯥꯛꯍꯥꯎꯒꯁꯦ ꯐꯖꯅ ꯎꯕ ꯐꯪꯗ꯭ꯔꯦ ꯑꯣꯠꯄꯒꯤ ꯃꯇꯥꯡꯁꯦ꯫ ꯁꯤꯁꯦ ꯋꯥꯔꯧꯕ ꯌꯥꯗꯦ꯫ ꯁꯤꯁꯦ ꯐꯖꯅ ꯑꯝꯇꯪ ꯃꯤꯛꯁ ꯇꯧꯖꯔꯅꯤ꯫ ꯍꯧꯖꯤꯛꯁꯤꯗ ꯊꯨꯝ ꯍꯥꯞꯆꯤꯟꯖꯔꯅꯤ꯫ ꯊꯨꯝꯁꯦ ꯑꯗꯨꯝ ꯅꯝꯒꯗꯕꯒꯤ ꯆꯥꯡꯗ ꯍꯥꯞꯈ꯭ꯔꯅꯤ꯫ ꯑꯗꯨꯒ ꯑꯃꯨꯛꯀ ꯑꯃꯨꯛ ꯁꯤꯁꯦ ꯃꯤꯛꯁ ꯇꯧꯁꯟꯖꯔꯅꯤ꯫ ꯆꯥꯛꯍꯥꯎꯁꯦ ꯑꯣꯠꯄ ꯃꯇꯝꯗ ꯀꯟ ꯀꯟꯅ ꯑꯣꯠꯇꯕ, ꯇꯞ ꯇꯞꯅ ꯑꯣꯠꯄꯤꯒꯅꯤ, ꯅꯠꯇ꯭ꯔꯒꯗꯤ ꯆꯥꯛꯍꯥꯎꯁꯦ ꯇꯦꯛꯀꯅꯤ꯫ ꯑꯗꯨꯅ ꯁꯤꯁꯦ ꯇꯞ ꯇꯞꯅ ꯑꯣꯠꯆꯔꯤꯅꯤ꯫ ꯍꯧꯖꯤꯛ ꯁꯤꯁꯦ ꯃꯈꯨꯝ ꯈꯨꯝꯖꯤꯜꯂꯒ ꯃꯤꯅꯤꯠ 5 ꯑꯃ ꯀꯚꯔ ꯇꯧꯔꯒ ꯊꯝꯃꯅꯤ꯫ ꯃꯩꯁꯦ ꯁꯨꯡꯀꯟ ꯀꯜꯍꯟꯗꯅ ꯑꯗꯨꯝ ꯊꯣꯡꯗꯣꯏꯅꯤ ꯍꯧꯕꯗꯩꯅ ꯂꯣꯏꯕꯧ꯫ ꯍꯧꯖꯤꯛꯁꯦ ꯃꯈꯨꯝ ꯍꯥꯡꯗꯣꯛꯆꯔꯅꯤ, ꯑꯗꯨꯒ ꯁꯤꯁꯦ ꯍꯧꯖꯤꯛ ꯃꯤꯅꯤꯠ 5 ꯐꯥꯔꯦ, ꯃꯤꯛꯁ ꯇꯧꯖꯔꯅꯤ꯫ ꯁꯤꯁꯦ ꯇꯞ ꯇꯞꯅ ꯃꯤꯛꯁ ꯇꯧꯒꯅꯤ꯫ ꯃꯤꯛꯁ ꯇꯧꯕꯁꯦ ꯂꯣꯏꯔꯦ꯫ ꯇꯞ ꯇꯞꯅ ꯍꯧꯖꯤꯛ ꯑꯃꯨꯛꯀ ꯑꯃꯨꯛ ꯃꯈꯨꯝꯁꯦ ꯈꯨꯝꯖꯤꯜꯂꯒ ꯃꯤꯅꯤꯠ 5ꯃꯨꯛ ꯊꯝꯖꯔꯅꯤ꯫ ꯃꯤꯅꯤꯠ 5 5 ꯃꯈꯨꯝ ꯈꯨꯝꯖꯤꯜꯂꯒ ꯊꯣꯡꯗꯣꯏꯅꯤ ꯁꯤꯁꯦ꯫ ꯑꯃꯨꯛ ꯃꯈꯨꯝ ꯍꯥꯡꯗꯣꯛꯆꯔꯦ ꯃꯤꯅꯤꯠ 5 ꯐꯥꯔꯒ꯫ ꯑꯃꯨꯛꯀ ꯑꯃꯨꯛ ꯑꯣꯠꯆꯔꯅꯤ꯫ ꯏꯁꯤꯡ ꯍꯥꯞꯇꯅ ꯃꯤꯅꯤꯠ 10 ꯉꯧꯖꯈ꯭ꯔꯦ ꯃꯈꯨꯝ ꯈꯨꯝꯖꯤꯜꯂꯒ꯫ ꯍꯧꯖꯤꯛ ꯑꯃꯨꯛ ꯁꯤꯁꯦ ꯏꯁꯤꯡꯁꯦ ꯈꯤꯛꯑꯅꯤ꯫ ꯏꯁꯤꯡꯁꯦ ꯌꯥꯝꯅ ꯍꯥꯞꯄꯣꯏ, ꯈꯤꯛꯑ ꯈꯤꯛꯑ ꯉꯧꯗꯣꯏꯅꯤ꯫ ꯑꯗꯨꯅ ꯏꯁꯤꯡ ꯈꯔ ꯈꯤꯛꯆꯔꯦ꯫ ꯑꯗꯨꯒ ꯑꯃꯨꯛ ꯃꯤꯛꯁ ꯇꯧꯔꯒ ꯃꯤꯅꯤꯠ 5ꯃꯨꯛ ꯈꯨꯝꯖꯤꯜꯂꯒ ꯉꯧꯔꯅꯤ ꯑꯃꯨꯛ꯫ ꯏꯁꯤꯡꯁꯦ ꯑꯃꯨꯛꯇ ꯃꯌꯥꯝ ꯍꯥꯞꯄꯣꯏ, ꯏꯁꯤꯡꯁꯦ ꯈꯤꯛꯑ ꯈꯤꯛꯑꯒ ꯉꯧꯗꯣꯏꯅꯤ꯫ ꯁꯤꯁꯦ ꯍꯧꯖꯤꯛ ꯑꯣꯠꯄ ꯂꯣꯏꯔꯒ ꯑꯃꯨꯛ ꯃꯈꯨꯝ ꯈꯨꯝꯖꯤꯜꯂꯒ ꯃꯤꯅꯤꯠ 5 ꯑꯃ ꯊꯝꯃꯅꯤ꯫ ꯃꯤꯅꯤꯠ 5 ꯃꯇꯨꯡꯗ ꯍꯧꯖꯤꯛ ꯑꯃꯨꯛ ꯃꯈꯨꯝ ꯍꯥꯡꯗꯣꯛꯆꯔꯦ꯫ ꯁꯤ ꯍꯧꯖꯤꯛ ꯑꯃꯨꯛ ꯃꯤꯛꯁ ꯇꯧꯔꯅꯤ꯫ ꯁꯨꯃꯥꯏꯅ ꯃꯤꯅꯤꯠ 5 5 ꯀꯚꯔ ꯇꯧꯔꯒ ꯊꯝꯃꯒ ꯑꯗꯨꯃꯥꯏꯅ ꯊꯣꯡꯗꯣꯏꯅꯤ ꯁꯤꯁꯦ꯫ ꯍꯧꯖꯤꯛꯁꯦ ꯃꯤꯛꯁ ꯇꯧꯖꯔꯦ ꯑꯃꯨꯛ꯫ ꯍꯧꯖꯤꯛ ꯑꯃꯨꯛ ꯏꯁꯤꯡ ꯈꯔ ꯈꯤꯛꯆꯟꯖꯔꯅꯤ꯫ ꯍꯟꯗꯛꯃꯨꯛꯇꯤ ꯏꯁꯤꯡꯁꯦ ꯈꯔ ꯌꯥꯝꯅ ꯈꯤꯛꯆꯟꯖꯔꯅꯤ꯫ ꯁꯨꯃꯥꯏꯅ ꯏꯁꯤꯡꯁꯦ ꯈꯤꯛꯑꯒ ꯀꯚꯔ ꯇꯧꯔꯒ ꯃꯨꯟꯗ꯭ꯔꯤ ꯐꯥꯎꯕ ꯏꯁꯤꯡ ꯈꯔ ꯈꯔ ꯈꯤꯛꯑꯒ ꯉꯧꯗꯣꯏꯅꯤ꯫ ꯄꯨꯂꯥꯎꯁꯦ ꯃꯅꯝꯁꯨ ꯌꯥꯝ ꯅꯨꯡꯁꯤꯔꯛꯑꯦ꯫ ꯍꯧꯖꯤꯛꯁꯦ ꯑꯃꯨꯛ ꯀꯚꯔ ꯇꯧꯔꯒ ꯃꯤꯅꯤꯠ 5 ꯑꯃꯃꯨꯛ ꯊꯝꯖꯔꯅꯤ꯫ ꯃꯈꯨꯝ ꯍꯥꯡꯗꯣꯛꯆꯔꯦ꯫ ꯑꯃꯨꯛꯀ ꯏꯁꯤꯡ ꯈꯤꯛꯆꯔꯅꯤ꯫ ꯏꯁꯤꯡꯁꯦ ꯈꯔ ꯈꯔ ꯈꯤꯛꯑꯒ ꯇꯧꯗꯣꯏꯅꯤ, ꯅꯠꯇ꯭ꯔꯗꯤ ꯆꯦꯡ ꯆꯪꯒꯅꯤ꯫ ꯑꯗꯨꯅ ꯃꯨꯟꯗ꯭ꯔꯤ ꯐꯥꯎꯕꯗꯤ ꯏꯁꯤꯡꯁꯦ ꯈꯔ ꯈꯔ ꯈꯤꯛꯑꯅꯤ꯫ ꯌꯥꯝꯅ ꯑꯃꯨꯛꯇꯗ ꯏꯁꯤꯡꯁꯦ ꯃꯌꯥꯝ ꯍꯥꯞꯆꯤꯜꯂꯣꯏ꯫ ꯑꯗꯨꯒ ꯑꯣꯠꯈꯥꯏꯔꯒ ꯑꯃꯨꯛ ꯃꯈꯨꯝ ꯈꯨꯝꯖꯤꯜꯂꯅꯤ꯫ ꯃꯈꯨꯝꯁꯦ ꯑꯃꯨꯛ ꯍꯥꯡꯗꯣꯛꯆꯔꯦ꯫ ꯆꯦꯡꯁꯦ ꯃꯨꯜꯂꯕ ꯍꯥꯏꯅ ꯃꯈꯨꯠꯅ ꯃꯦꯠꯂꯒ ꯌꯦꯡꯖꯒꯦ꯫ ꯍꯧꯖꯤꯛ ꯆꯦꯡꯁꯦ ꯃꯨꯜꯂꯝꯗ꯭ꯔꯤ꯫ ꯍꯧꯖꯤꯛ ꯈꯤꯇꯪꯒ ꯏꯁꯤꯡ ꯈꯤꯛꯆꯜꯂꯅꯤ꯫ ꯍꯟꯗꯛꯃꯨꯛꯇꯤ ꯏꯁꯤꯡꯁꯦ ꯈꯤꯇꯪ ꯌꯥꯝꯅ ꯈꯤꯛꯆꯒꯦ꯫ ꯍꯟꯗꯛꯃꯨꯛ ꯃꯈꯨꯝ ꯈꯨꯝꯖꯤꯜꯂꯒ ꯊꯝꯃꯒ ꯃꯨꯜꯂꯅꯤ꯫ ꯑꯗꯣ ꯁꯤꯁꯦ ꯑꯃꯨꯛꯇꯪ ꯃꯤꯛꯁ ꯇꯧꯔꯒ ꯍꯧꯖꯤꯛ ꯃꯈꯨꯝ ꯈꯨꯝꯖꯤꯜꯂꯒ ꯊꯝꯖꯔꯒꯦ ꯉꯥꯏꯍꯥꯛ꯫ ꯃꯤꯅꯤꯠ 7ꯈꯛ ꯃꯈꯨꯝ ꯈꯨꯝꯖꯔꯦ꯫ ꯍꯧꯖꯤꯛ ꯃꯈꯨꯝꯁꯦ ꯍꯥꯡꯗꯣꯛꯆꯔꯅꯤ, ꯑꯗꯨꯒ ꯁꯤꯁꯦ ꯑꯣꯠꯆꯔꯅꯤ꯫ ꯃꯈꯥꯗꯒꯤ ꯐꯖꯅ ꯑꯣꯠꯂꯅꯤ꯫ ꯑꯗꯣ ꯆꯥꯛꯍꯧꯁꯦ ꯃꯩ ꯇꯞꯅ ꯊꯥꯔꯒ ꯊꯣꯡꯕꯅꯤꯅ ꯃꯈꯥꯗꯗꯤ ꯀꯩꯝꯇ ꯀꯥꯁꯟꯗꯦ, ꯑꯗꯨꯒ ꯆꯦꯡꯁꯤꯁꯨ ꯇꯦꯛꯇꯦ꯫ ꯍꯧꯖꯤꯛ ꯁꯤꯁꯦ ꯃꯨꯜꯂꯕ ꯍꯥꯏꯅ ꯈꯨꯠꯅ ꯑꯃꯨꯛꯇꯪ ꯃꯦꯠꯂꯒ ꯌꯦꯡꯖꯒꯦ꯫ ꯆꯦꯡꯁꯦ ꯈꯨꯠꯅ ꯃꯦꯠꯂꯒ ꯌꯦꯡꯖꯔꯦ꯫ ꯆꯦꯡꯁꯦ ꯃꯨꯜꯂꯦ ꯍꯧꯖꯤꯛ꯫ ꯄꯨꯂꯥꯎ ꯊꯣꯡꯕꯁꯦ ꯂꯣꯏꯁꯤꯜꯂꯛꯑꯦ꯫ ꯍꯧꯖꯤꯛ ꯃꯊꯛꯇ ꯐꯗꯤꯒꯣꯝ ꯆꯥꯏꯔꯅꯤ꯫ ꯐꯗꯤꯒꯣꯝꯁꯦ ꯆꯥꯏꯔꯒ ꯃꯤꯛꯁ ꯇꯧꯖꯔꯅꯤ꯫ ꯑꯗꯨꯒ ꯄꯨꯂꯥꯎ ꯊꯣꯡꯕꯁꯦ ꯂꯣꯏꯔꯦ꯫ ꯄꯨꯂꯥꯎꯁꯦ 45 ꯃꯤꯅꯤꯠꯁꯃꯨꯛ ꯆꯪꯉꯦ ꯊꯣꯡꯕꯗ꯫ ꯑꯩꯒꯤ ꯉꯁꯤꯒꯤ ꯆꯥꯛꯍꯥꯎ ꯄꯨꯂꯥꯎ ꯊꯣꯡꯕꯁꯦ ꯂꯣꯏꯖꯔꯦ꯫ ꯃꯌꯥꯝ ꯁꯨꯃꯥꯏꯅ ꯊꯣꯡꯉꯒ ꯆꯥꯕꯤꯌꯨ, ꯌꯥꯝ ꯍꯥꯎꯕꯅꯤ꯫ ꯑꯗꯣ ꯚꯤꯗꯤꯑꯣꯁꯦ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯨ꯫ ꯀꯩ ꯀꯩ ꯇꯧꯖꯔꯣꯒꯦ ꯍꯥꯏꯕꯗꯣ ꯀꯃꯦꯟꯇ ꯏꯕꯤꯔꯝꯃꯨ꯫ ꯑꯗꯨꯗꯤ ꯉꯁꯤꯒꯤꯗꯤ ꯂꯣꯏꯁꯤꯟꯖꯔꯒꯦ꯫